뷰지 파더라. 이게 와. 파더시다. 파더람니 많이 뷰지. 후. 아이, 남매 사이데. 손으로 찡금 내리. 몽따이. 하우브라. 하우니, 그냥 이제 하우브라. 하우도디 말래. 프레스데 하우스다. 너 싸베르 빨리. 세 싸로세. năng 싸나 먹다 싸나 베다 먹다 이네 셴비버네. 지금 거기다 짜먹기 머리네. 나도 말해 봐. 이 파더시다. 거기 도발하기 통절락거냐고 도발거려서 이 자가다. 이 저거락거네. 통절락거네. 하이게 하이드노. 리샴로. 리샴로 해봐. 거기 또 레오고. 도발 진더라. làm xăm lô billet sao vậy? Thầu bán chừng thế mà, có gì sao? Hả? Bao giờ đi? Nó xăm lô gì rồi? Bây giờ sao? Queen cao ở tầm cái cao bằng ngầm thế, ôi nó nhau, thật ra làm gì mà đi kịp biểu gì, ngắm mấy cái gì tận là cả rồi, thôi đã. Hey, pazar malhe. How's 나는 사이난 말이에요. 아시도인다 갔다 오시라. 사이가 나라. 저래 배우지디. 아파이다 좀 파져 없네요. 수업 나간다 좀 하네. 근데 아소 나간다 마링 다 해고. 그 정국어디 항제 시 이만하면 할 거니까. 얘들아. 아호 이제 그래도 파타우디 갈 따에 그 이제 토바 당쟁들이 기고 갈래래 도 시대 자냐. 와이토도 자긴 또 보네. 사범 들래 호주. 그제 너희 빈도 가 하는 거야. 비비 보이 샤브라. 나티 비비 빈 해봐. 거시기 나온 이제 왜 비비 빈기. 아무리 싱글 아무리 가이로. 나간 싱글래. 시가이로. 파이터는 어떠냐 거기. 기타 있어. 너희 데이트 하들래 하면. 데이트 6때네. 아코에 6기제 아코 ям 간나 프리페어 또 보기 좀 아코 징지 라고니까. ям 하이디야. 아노 보이드네 거 뭐지? 아코 좀 간나 와노 간나제. 매암기 타우자도 그 생나 밤제 그냥 생나 해. 어시대 이생가 한강 무제는 쓰라고네. 뮤지 파더라. 이게 와. 파더라. 와이토도 이렇게 혼자 하잖아. 라프네. 또 지금 아노 한번 이제 가면 또 강남 좀 명하네. 그냥 심호를 받고. 미 카즈 좀 나나는 마말레. 그래도 너희 라고도 시부디 내려면들. 백그라운드 지금 송기 뮤지엄 이행로래. 누가 송기 맞 때문에 남아게. 거기 기홈 아직 10분 전에 다리. mga tadore. Kihom xem mà gì, ôi bạn đi chơi ngừng vậy đó. Phải
ꯚ꯭ꯌꯨꯁꯤꯒ ꯆꯥꯟꯅꯕ ꯏꯁꯩ ꯑꯃ ꯁꯛꯂꯧꯁꯦ ꯑꯗꯣ ꯍꯦꯟꯖꯤꯟ ꯑꯝꯇ ꯆꯤꯡꯉꯣ ꯆꯤꯡꯉꯣ ꯑꯝꯇ ꯑꯦ ꯇꯨꯅꯤ ꯏꯕꯨꯡꯉꯣ ꯅꯪ ꯇꯨꯔꯗꯤ ꯍꯩꯁ ꯁꯣꯝꯗꯁꯨ ꯀꯨꯝꯊꯕ ꯂꯩꯔꯝꯃꯤꯅꯦ ꯁꯨꯝ ꯌꯦꯡꯒꯦ ꯇꯧꯕꯅꯤꯗ ꯚ꯭ꯌꯨꯁꯦ ꯁꯤ ꯃꯈꯥꯒꯤ ꯆꯤꯡꯁꯨ ꯐꯖꯩꯀꯣ ꯐꯖꯩ ꯍꯪꯆꯤꯠ ꯈꯨꯂꯥꯡꯗꯤ ꯂꯩꯇ꯭ꯔꯤ ꯈꯥꯡꯁꯨ ꯅꯠꯇꯦꯅ ꯈꯣꯛꯀꯤ ꯇꯧ ꯂꯩꯔꯝꯃꯦ ꯈꯣꯡꯉꯦ ꯈꯣꯡ ꯐꯖꯕꯅꯁꯨ ꯂꯣꯏꯔꯦ ꯚ꯭ꯌꯨ ꯅꯝꯁꯜꯂꯣ ꯚꯥꯏ ꯚ꯭ꯌꯨ ꯅꯝꯁꯜꯂꯣ ꯚꯥꯏ ꯑꯩ ꯁꯨꯝ ꯅꯝ ꯂꯩꯔꯗꯤ ꯌꯥꯔꯣꯏ ꯚꯥꯏ ꯑꯩꯅ ꯈꯣꯏꯁꯦ ꯑꯩꯗꯤ ꯆꯥꯕ ꯌꯥꯗꯦꯕ ꯂꯣꯛ ꯊꯨꯡꯕꯅꯤꯅ ꯃꯣꯏ ꯆꯥꯅꯕ ꯈꯣꯏꯅꯦ ꯚ꯭ꯌꯨꯁꯦ ꯌꯦꯡꯉꯒ ꯁꯨꯃꯥꯏꯅ ꯇꯧꯔꯁꯦ ꯑꯗꯨ ꯈꯣꯏꯗꯅ ꯑꯗꯨꯒꯤ ꯑꯅꯤꯃꯨꯛ ꯈꯣꯛꯀꯦꯕ ꯑꯗꯨꯒꯤ ꯏꯍꯣꯝꯁꯦ ꯍꯥꯎꯗꯧꯗꯤ ꯃꯥꯜꯂꯦꯍꯦ ꯐ꯭ꯔꯦꯁꯅꯦ ꯍꯧꯖꯤꯛꯇ ꯑꯗꯨ ꯆꯥꯕ ꯌꯥꯔꯦ ꯃꯄꯥꯟ ꯁꯤ ꯆꯥꯔꯣꯁꯦ ꯅꯪ ꯆꯥꯅꯕꯒꯤꯗꯃꯛꯇ ꯑꯩꯅ ꯁꯦꯝꯕꯤꯕꯅꯦ ꯅꯪꯒꯤꯗꯃꯛꯇ ꯁꯤ ꯅꯪꯒꯤꯁꯨ ꯌꯥꯎꯔꯤ ꯅꯪꯒꯤꯁꯨ ꯁꯦꯝꯕꯤꯕꯅꯦ ꯑꯩꯅ ꯆꯥꯔꯣ ꯆꯥꯔꯣ ꯅꯪꯒꯤ ꯁꯪꯒꯥꯁꯤ ꯑꯗꯣ ꯍꯥꯎꯗꯤ ꯍꯥꯎꯇꯦ ꯑꯗꯣ ꯍꯥꯎꯕ꯭ꯔꯥ ꯍꯥꯎꯅꯤꯌꯦ ꯑꯗꯨꯅ ꯍꯥꯏꯁꯦ ꯍꯥꯎꯕ꯭ꯔꯥ ꯚ꯭ꯌꯨꯁꯨ ꯎꯕꯗꯩ ꯂꯣꯛꯁꯦ ꯈꯔ ꯐꯈ꯭ꯔꯦꯕ ꯅꯨꯃꯤꯠ ꯇꯥꯁꯜꯂꯛꯀꯗꯧꯔꯦ ꯑꯩꯗꯤ ꯆꯥꯗꯦ ꯍꯥꯏꯌꯨꯅꯦ ꯑꯩꯕꯨꯗꯤ ꯆꯥꯗꯦ ꯅꯨꯃꯤꯠ ꯇꯥꯁꯜꯂꯛꯄꯗꯒꯤ ꯚ꯭ꯌꯨꯁꯦ ꯈꯔ ꯐꯖ ꯑꯁ ꯌꯦꯡꯉꯣꯅꯦ ꯀꯦꯝꯄꯤꯡꯒ ꯇꯧ ꯌꯥꯕ꯭ꯔꯥ ꯌꯥꯗꯕ꯭ꯔꯗꯤ ꯈꯪꯗꯦ ꯌꯥꯔꯗꯤ ꯐꯖꯅꯤꯕꯨ ꯍꯌꯦꯡ ꯁꯤ ꯂꯧꯒ ꯍꯧꯔꯀꯥꯟꯗ ꯂꯣꯏ ꯐꯖꯅꯤꯌꯦ ꯁꯤꯁꯦ ꯍꯧꯖꯤꯛꯇꯤ ꯂꯧ ꯂꯤꯡꯕ ꯃꯇꯝꯅꯤꯗꯅ ꯆꯤꯡꯒꯤ ꯆꯤꯡ ꯉꯥꯛꯇꯅꯤ ꯏꯃꯥ ꯂꯩꯕꯥꯛ ꯃꯅꯤꯄꯨꯔꯗꯤ ꯆꯤꯡꯅ ꯀꯣꯏꯅ ꯄꯟꯁꯥꯕ ꯍꯥꯏꯗꯅꯦ ꯇ꯭ꯔꯥꯏꯄꯣꯠꯁꯨ ꯄꯨꯔꯛꯍꯧꯗ꯭ꯔꯦ ꯑꯗꯨꯅ ꯐꯖꯅ ꯅꯝꯍꯧꯗ꯭ꯔꯦ ꯀꯤꯍꯣꯝ ꯆꯥꯊꯣꯛꯑꯦ ꯍꯜꯂꯛꯅꯕ ꯇꯧꯔꯤ ꯃꯌꯥꯝ ꯁꯤ ꯃꯐꯝꯁꯦ ꯐꯖꯩꯀꯣ ꯑꯗꯣ ꯃꯊꯪ ꯑꯃꯨꯛꯀ ꯂꯥꯛꯇꯥꯔꯦ ꯀꯔꯤ ꯁꯦꯠ ꯑꯞ ꯈꯔ ꯇꯧꯔꯒ ꯉꯁꯤꯗꯤ ꯁ꯭ꯋꯥꯏꯗ ꯋꯥꯏꯊꯧꯗ ꯑꯣꯏꯅ ꯆꯥꯎꯁꯦ ꯂꯥꯛꯄꯅꯤꯅ ꯄꯣꯠꯁꯤꯗꯤ ꯀꯔꯤꯝ ꯄꯨꯅꯔꯛꯇ꯭ꯔꯦꯕꯀꯣ ꯐꯖꯩ ꯚ꯭ꯌꯨꯁꯦ ꯍꯥꯏ ꯀꯥꯟꯗꯦ ꯃꯇꯦꯛ ꯑꯃꯨꯛ ꯀꯥꯈꯠꯄꯤꯅꯦꯕ ꯁꯤꯅ ꯑꯃꯨꯛ ꯑꯁꯣꯝꯗꯁꯨ ꯆꯤꯡ ꯑꯃ ꯂꯩꯔꯤ ꯃꯑꯣꯡ ꯇꯥꯏ ꯐꯖꯩ ꯍꯥ